ꯍꯦꯜꯂꯣ ꯑꯦꯕ꯭ꯔꯤꯋꯥꯟ, ꯃꯌꯥꯝ ꯄꯨꯝꯅꯃꯛꯄꯨ ꯑꯩꯒꯤ ꯆꯦꯅꯦꯜꯗ ꯑꯃꯨꯛꯀ ꯍꯟꯅ ꯇꯔꯥꯝꯅ ꯑꯣꯛꯆꯔꯤ꯫ ꯑꯗꯣ ꯉꯁꯤꯗꯤ ꯑꯩꯒꯤ ꯚꯤꯗꯤꯑꯣꯁꯦ ꯑꯩꯈꯣꯏꯒꯤ ꯃꯤꯅꯤ ꯄꯤꯛꯅꯤꯛ ꯑꯣꯏꯗꯣꯏꯅꯦ꯫ ꯑꯩꯈꯣꯏꯒꯤ ꯃꯃꯥꯡꯒꯤ ꯁꯤꯕ ꯆꯤꯡꯗꯣ ꯑꯗꯨꯒ ꯄꯤꯛꯅꯤꯛ ꯆꯥꯟꯅꯗꯣꯏꯅꯦꯕꯀꯣ꯫ ꯁꯦ, ꯇꯧꯌꯣ꯫ ꯑꯩꯈꯣꯏ ꯃꯤ ꯃꯉꯥꯈꯛ, ꯑꯩꯈꯣꯏ ꯈꯨꯟꯒꯤ ꯂꯩꯁꯥꯕꯤ ꯃꯆꯥ ꯉꯥꯛꯇꯅꯦꯕ꯫ ꯑꯗꯣ ꯄꯤꯛꯅꯤꯛꯇꯤ ꯆꯠ ꯐꯪꯗ꯭ꯔꯕꯅꯤꯅ ꯑꯩꯈꯣꯏꯅ ꯁꯤꯕ ꯆꯤꯡꯗ ꯑꯣꯏꯅ ꯁꯤꯜꯂꯦ꯫ ꯑꯗꯣ ꯆꯥꯛꯇꯤ ꯆꯥꯅꯔꯔꯣꯏ, ꯑꯗꯣ ꯑꯆꯥꯄꯣꯠ ꯑꯣꯏꯅ ꯆꯥꯔꯅꯤ꯫ ꯍꯧꯖꯤꯛ ꯆꯠꯂꯁꯤ ꯃꯌꯥꯝ, ꯂꯥꯛꯑꯣ꯫ ꯍꯧꯖꯤꯛ ꯑꯩꯈꯣꯏ ꯆꯠꯂꯦ꯫ ꯇꯤꯡ ꯇꯤꯡ ꯀꯌꯥ ꯐꯖꯩ ꯌꯦꯡꯉꯨ ꯂꯩꯁꯦ꯫ ꯃꯤꯃꯤ ꯐꯪꯗꯅ ꯋꯥꯔꯦ ꯑꯩꯈꯣꯏ꯫ ꯑꯇꯩ ꯀꯩꯀꯥ ꯑꯆꯥꯄꯣꯠ ꯂꯩꯁꯤꯒꯦ? ꯑꯗꯨ ꯀꯦꯛꯇꯨꯒꯤ ꯋꯥꯅꯤ꯫ ꯑꯃ ꯀꯦꯛ ꯑꯃ ꯄꯨꯅꯕꯒꯤ ꯈꯔ ꯃꯤꯃꯤꯒ ꯍꯩꯗꯣꯛꯑꯒ ꯆꯥꯅꯕ꯫ ꯑꯃꯨꯜꯒꯤꯁꯦ ꯃꯤ ꯀꯌꯥꯅꯣ ꯈꯣ? ꯃꯤ ꯁꯨꯅꯕ, ꯁꯨꯅꯕ꯫ ꯑꯣ, ꯄꯤꯡ ꯂꯧꯔꯣꯅꯦ, ꯄꯤꯡꯇꯣ꯫ ꯄꯤꯡꯇꯣ ꯂꯧꯔꯣ꯫ ꯁꯤ ꯍꯥꯎꯇꯕꯅꯤ, ꯄꯤꯡꯇꯣ ꯂꯧ꯫ ꯄꯤꯡ ꯀꯌꯥ ꯆꯥꯔꯒꯦ? ꯃꯦꯗꯥꯝ, ꯃꯦꯗꯥꯝ, ꯕ꯭ꯂꯨ ꯀꯌꯥ ꯆꯥꯔꯒꯦ? ꯀꯂꯔꯐꯨꯜꯗꯤ ꯀꯌꯥꯝ ꯐꯖꯩ꯫ ꯑꯣ, ꯐꯔꯦ, ꯐꯔꯦ꯫ ꯇꯥꯔꯥ꯫ ꯅꯪ ꯑꯣꯟꯊꯣꯔꯛꯑꯣ, ꯀꯌꯥ ꯑꯣꯟꯊꯣꯔꯛꯑꯣ, ꯃꯅꯤꯡ ꯅꯝꯖꯔꯤ, ꯅꯪ ꯅꯀꯣꯛ ꯀꯩ ꯅꯝꯃꯤꯕꯗꯨ? ꯀꯥꯏ ꯅꯝꯖꯕ ꯅꯪ ꯀꯥ, ꯅꯪ ꯑꯣꯟꯊꯣꯔꯛꯑꯣ꯫ ꯆꯦ ꯕꯤꯖꯌ, ꯍꯣꯔꯦꯟ ꯑꯩꯒꯤ ꯄꯥꯔꯠꯇꯣ ꯑꯣꯟꯊꯣꯛꯀꯣ꯫ ꯍꯣꯏꯍꯦ꯫ ꯆꯠꯁꯦ꯫ ꯃꯌꯥꯝ ꯄꯣꯠ ꯆꯩ꯫ ꯍꯧꯖꯤꯛ ꯑꯩꯈꯣꯏ ꯁꯨꯅꯥꯔꯤꯗ ꯂꯥꯛꯑꯦ꯫ ꯅꯤꯡꯊꯧ ꯄꯨꯖꯥ ꯍꯤꯡꯒꯣꯜ ꯁꯦꯡꯉꯤ꯫ ꯋꯥꯎ! ꯑꯩ ꯂꯩ ꯌꯥꯝ ꯂꯩꯔꯝꯃꯦ ꯇꯨ, ꯑꯩ ꯂꯧꯔꯅꯤ ꯈꯔ꯫ ꯍꯦꯛꯀꯅꯤ ꯑꯃꯈꯛ꯫ ꯁꯤꯗ ꯂꯩꯔꯦ ꯁꯤꯡꯖꯨꯒꯤ ꯃꯆꯜ꯫ ꯑꯩꯈꯣꯏ ꯃꯤꯃꯤ ꯐꯪꯗꯦ ꯇꯨ ꯁꯤꯅꯤ꯫ ꯃꯤꯃꯤ ꯐꯪꯗꯦ? ꯑꯣ, ꯑꯗꯨꯗꯤ ꯑꯩꯅ ꯑꯅꯧꯕ ꯊꯣꯛꯂꯛꯑꯕꯅꯤ ꯁꯤꯁꯦ꯫ ꯅꯣꯏ ꯃꯤꯃꯤ ꯊꯣꯛꯇꯔꯦ꯫ ꯁꯨꯁꯤꯂꯥ, ꯆꯥꯡ ꯇꯧꯁꯤ ꯂꯥꯎ꯫ ꯇꯧꯔꯗꯤ ꯀꯩꯅꯣꯅꯦ ꯅꯣꯏ ꯁꯤꯡꯖꯨꯗ ꯂꯥꯏꯗ? ꯅꯠꯇꯦꯕ, ꯍꯥꯏꯗꯤꯅꯦ, ꯃꯌꯥꯝ ꯆꯥꯝꯃꯦ꯫ ꯄꯠꯊꯕꯗꯣ, ꯍꯥꯏꯗꯤ ꯀꯨꯞꯅ ꯁꯣꯏꯔꯗꯤ ꯄꯠꯊꯩꯑꯕ꯫ ꯑꯍꯨꯝꯗꯅꯦ, ꯀꯩꯝ ꯀꯥꯏꯗꯦꯗ, ꯀꯅꯥꯝ ꯌꯥꯔꯦ, ꯌꯥꯔꯦ, ꯌꯥꯔꯦ꯫ ꯉꯥꯛꯇꯪꯒꯤ ꯁꯣꯒꯤꯗꯒꯤ ꯇꯧꯕ꯫ ꯍꯥꯏꯈꯔꯦ꯫ ꯍꯧꯖꯤꯛ ꯑꯩꯈꯣꯏ ꯊꯣꯛꯑꯦ꯫ ꯑꯩꯈꯣꯏ ꯄꯤꯛꯅꯤꯛꯀꯤ ꯆꯠꯂꯦ꯫ ꯁꯤꯗ ꯂꯩꯔꯦ ꯄꯣꯠ ꯆꯩ꯫ ꯆꯟꯒꯅꯤ꯫ ꯑꯩꯈꯣꯏꯒꯤ ꯍꯧꯖꯤꯛ ꯒꯥꯔꯤ ꯉꯥꯡꯅꯔꯦ꯫ ꯁꯤ ꯄꯤꯛꯅꯤꯛꯀꯤ ꯒꯥꯔꯤ꯫ ꯇꯨꯛꯇꯨꯛꯀꯤ꯫ ꯇꯨꯛꯇꯨꯛꯀꯤ ꯒꯥꯔꯤ, ꯇꯨꯛꯇꯨꯛꯀꯤ꯫ ꯅꯪ ꯍꯥꯏꯔꯣ꯫ ꯑꯩꯈꯣꯏꯗꯤ ꯑꯝꯇ ꯅꯨꯡꯉꯥꯏꯔꯦ꯫ ꯄꯤꯛꯅꯤꯛꯀꯤ ꯒꯥꯔꯤꯅꯤ꯫ ꯑꯩꯈꯣꯏ ꯒꯥꯔꯤꯁꯦ ꯃꯤ ꯀꯃꯥꯏꯅ ꯕꯁꯇ ꯆꯠꯅꯩ, ꯑꯩꯈꯣꯏ ꯇꯨꯛꯇꯨꯛꯀꯤꯗ꯫ ꯂꯝꯕꯤ ꯇꯧꯔꯅꯤ, ꯉꯥꯏꯍꯥꯛ ꯉꯥꯏꯔꯦ꯫ ꯌꯥꯔꯦ, ꯂꯦꯞꯄꯣ, ꯂꯦꯞꯄꯣ꯫ ꯇꯧ ꯌꯦꯡꯉꯨ꯫ ꯂꯦꯞꯄꯣ꯫ ꯑꯗꯨꯝ ꯅꯝ ꯂꯩꯌꯨ꯫ ꯏꯟꯖꯟꯕꯅꯤ꯫ ꯑꯩꯈꯣꯏꯗꯤ ꯇꯧꯗꯣꯔꯦ, ꯈꯤꯇꯪ ꯉꯥꯏꯔꯦ꯫ ꯍꯣꯏ, ꯈꯣꯡꯅ ꯆꯠꯀꯦ ꯇꯧꯔꯝꯃꯤꯅꯦꯕ, ꯑꯗꯣ ꯊꯦꯡꯖꯜꯂꯦ ꯍꯥꯏꯅ꯫ ꯂꯨꯄꯥ 5 5 ꯇꯣꯡꯉꯦ꯫ ꯂꯨꯄꯥ 5 5 ꯇꯣꯡꯉꯦ꯫ 5 ꯆꯠꯄꯤꯗꯨ ꯂꯩꯔꯝꯕ ꯐꯔꯤꯅꯦ, ꯂꯨꯄꯥ ꯍꯦꯟ ꯂꯧꯈꯤꯗꯣꯏꯅꯦ꯫ 30 ꯄꯨꯔꯦ꯫ ꯑꯩ 5 ꯄꯨꯔꯛꯏ꯫ ꯑꯗꯨꯒꯤꯗꯨꯗꯅꯦ꯫ ꯍꯣꯔꯦꯟ ꯂꯥꯛꯄꯗ ꯀꯃꯥꯏꯅ ꯇꯧꯁꯤꯒꯦ? ꯅꯥꯀꯣ ꯃꯦꯟ ꯍꯥꯏꯕꯨ ꯄꯩꯁꯥꯁꯨ ꯇꯤꯡꯉꯦ ꯆꯠꯄ꯫ ꯈꯣꯡꯁꯨ ꯊꯤꯡꯉꯝꯃꯕ꯫ ꯀꯌꯥ ꯋꯥꯠꯂꯤ ꯑꯗꯨꯗꯤ? 60ꯒ ꯍꯟꯗꯣꯏꯅꯦ꯫ ꯀꯩꯅꯣ, 80ꯒ ꯍꯟꯗꯣꯏꯅꯦ꯫ 80꯫ 120ꯒꯤ ꯂꯩꯗꯣꯏ ꯅꯠꯇꯦ꯫ ꯈꯪꯉꯦ꯫ 100 ꯊꯝꯃꯨ꯫ 100ꯗꯣ ꯍꯣꯔꯦꯟ ꯇꯤꯀꯦꯠꯅꯤ꯫ ꯄꯨꯡꯒꯤ 10 ꯂꯩꯗꯣꯏꯁꯦ? ꯃꯥꯏ ꯈꯨꯋꯥ ꯄꯨꯡꯒꯤꯗ ꯂꯩ꯫ ꯀꯦꯛ ꯂꯩꯒꯦꯔꯥ? ꯀꯦꯛ 10 10 ꯄꯤꯕꯤꯌꯣ, ꯂꯧꯒꯦ꯫ ꯑꯅꯤꯒ ꯂꯧ꯫ ꯑꯗꯨ ꯏꯆꯟ꯫ ꯑꯣ, ꯌꯥꯝ ꯃꯥꯏ ꯀꯦꯛꯁꯦ ꯃꯀꯛ ꯃꯀꯛ ꯀꯛꯄꯤꯗꯨꯔꯥ? ꯍꯧꯖꯤꯛ ꯑꯩꯈꯣꯏ ꯆꯪꯉꯦ ꯁꯤꯕ ꯆꯤꯡꯗ꯫ ꯆꯥꯎꯗꯦꯗ꯫ ꯃꯌꯥꯝ ꯑꯩꯈꯣꯏ ꯆꯠꯂꯦ ꯍꯧꯖꯤꯛ꯫ ꯑꯩꯈꯣꯏ ꯌꯧꯔꯦ ꯁꯤꯕ ꯆꯤꯡꯗ, ꯍꯧꯖꯤꯛ ꯄꯥꯔꯛꯇ ꯆꯪꯉꯅꯤ꯫ ꯑꯩꯗꯤ ꯂꯩꯁꯥꯕꯤ ꯆꯠꯄ ꯐꯪꯍꯟꯕ ꯌꯥꯗꯦ꯫ ꯅꯠꯇꯦꯅꯦ, ꯃꯣꯏ ꯅꯈꯣꯏꯅ ꯃꯣꯏ ꯕꯟ ꯑꯣꯏꯔꯦ ꯊꯣꯛꯂꯛꯏꯔꯥ ꯈꯪꯗꯦ꯫ ꯆꯦ ꯕꯤꯖꯌꯥ, ꯃꯣꯏ ꯕꯟ ꯑꯣꯏꯔꯦ ꯊꯣꯛꯂꯛꯏꯔꯥ ꯈꯪꯗꯦ ꯑꯉꯥꯡꯁꯤꯡꯗꯣ꯫ ꯑꯐꯕ ꯋꯥꯗꯨꯁꯨ ꯉꯥꯡꯉꯨꯗꯅ꯫ ꯑꯩꯈꯣꯏ ꯍꯧꯖꯤꯛ ꯌꯧꯔꯦ, ꯁꯤꯕ ꯆꯤꯡ ꯌꯧꯔꯦ꯫ ꯑꯗꯣ ꯌꯥꯝ ꯋꯥꯅ ꯂꯥꯛꯏ, ꯑꯩꯈꯣꯏ ꯊꯤꯔ ꯊꯤꯔ ꯂꯥꯛꯏꯅꯤ ꯂꯣꯀꯦꯁꯟꯁꯦ꯫ ꯑꯁꯤꯁꯦ ꯄꯤꯛꯅꯤꯛ ꯆꯥꯕꯒꯤ ꯌꯥꯝ ꯐꯕ ꯃꯐꯝꯅꯤ꯫ ꯁꯤꯗꯁꯨ ꯏꯁꯤꯡ ꯂꯩ, ꯑꯝꯇ ꯌꯦꯡꯉꯨ ꯃꯌꯥꯝ꯫ ꯃꯤ ꯃꯌꯥꯝꯁꯨ ꯂꯥꯛꯏ, ꯌꯦꯡꯉꯨ꯫ ꯌꯥꯝ ꯐꯖꯕ ꯃꯐꯝꯅꯤ, ꯃꯌꯥꯝꯁꯨ ꯂꯥꯛꯄꯤꯌꯨ ꯁꯤꯗ꯫ ꯑꯣ, ꯅꯠꯇꯦ꯫ ꯑꯗꯨ ꯅꯨꯄꯥꯁꯦ꯫ ꯇꯤꯀꯦꯠ ꯄꯨꯔꯛꯄꯤꯔꯛꯀꯅꯤ꯫ ꯇꯤꯀꯦꯠ ꯀꯛꯑꯦ ꯑꯩꯈꯣꯏ ꯃꯉꯥꯒꯤ ꯂꯨꯄꯥ 20 20꯫ ꯂꯨꯄꯥ 20 20꯫ 20 20꯫ ꯍꯧꯖꯤꯛ ꯑꯩꯈꯣꯏ ꯂꯣꯀꯦꯁꯟ ꯊꯤꯔꯨꯔꯁꯤ ꯂꯥꯛꯑꯣ, ꯀꯥꯏ ꯐꯝꯕꯒꯤ꯫ ꯁꯤꯒꯨꯝꯕꯅ ꯅꯨꯡꯉꯥꯏ ꯐꯝꯕꯗꯣ, ꯁꯨꯃꯥꯏꯅ ꯇꯧꯕꯅꯦ꯫ ꯑꯩ ꯇꯧꯔꯒꯦ꯫ ꯑꯩ ꯍꯣꯔꯦꯟ ꯆꯍꯤ ꯆꯠꯈꯤꯕꯒ ꯏꯗꯤꯠ ꯇꯧꯔꯒꯦ꯫ ꯑꯁꯤꯗ ꯐꯝꯁꯤꯔꯥ? ꯑꯁꯪꯕ ꯃꯐꯝꯗ ꯐꯝꯁꯤ꯫ ꯁꯪꯕꯥꯟꯅꯕ ꯃꯐꯝꯗ꯫ ꯁꯪꯕꯥꯟ꯫ ꯋꯥꯏꯒꯗꯤ꯫ ꯐꯖꯕꯅꯦ ꯑꯗꯨꯅ꯫ ꯁꯪꯕꯥꯟꯅꯕ ꯃꯐꯝꯗ ꯀꯥꯏ꯫ ꯆꯞ ꯌꯨꯡꯉ ꯐꯖꯔꯣꯏ꯫ ꯁ꯭ꯋꯥꯏꯗ ꯇꯧꯔꯁꯤ꯫ ꯑꯇꯩ ꯂꯩꯔꯨꯕ ꯖꯒꯥ ꯑꯩ ꯈꯪꯗꯦ꯫ ꯌꯦꯡꯁꯤ, ꯆꯪꯉ ꯌꯦꯡꯁꯤꯔꯥ? ꯑꯇꯩ ꯆꯞ ꯌꯨꯡꯉꯦ꯫ ꯌꯦꯡꯁꯤ, ꯃꯃꯥꯡꯗ꯫ ꯃꯐꯝ ꯂꯩꯇꯦ꯫ ꯇꯣꯏ ꯇꯣꯏ ꯂꯥꯛꯄꯅꯤ ꯈꯪꯉꯤꯅ꯫ ꯂꯩꯇꯦ ꯑꯇꯩ ꯃꯐꯝ꯫ ꯑꯩꯈꯣꯏ ꯉꯥꯛꯇꯪ ꯌꯦꯡꯉꯨꯒꯦ, ꯂꯥꯛꯑꯣ ꯌꯦꯡꯁꯤꯔꯥ? ꯆꯥ ꯂꯣꯏꯔ ꯀꯥꯞꯄꯁꯤ ꯂꯥꯛꯑꯣ ꯑꯗꯨꯒ꯫ ꯎꯗꯤ ꯃꯁꯛ ꯇꯧꯅꯤ꯫ ꯐꯝꯃꯁꯤ ꯂꯥꯛꯑꯣ꯫ ꯅꯪ ꯀꯦꯃꯦꯔꯥ ꯄꯨꯔꯒ ꯅꯥꯀꯟ ꯅꯥꯀꯟ ꯆꯦꯜꯂꯤꯉꯣ꯫ ꯁꯤꯗ ꯃꯌꯥꯝ ꯁꯥꯟꯅꯔꯤꯁꯤ ꯎꯕ꯭ꯔꯥ? ꯆꯣ, ꯆꯣ, ꯆꯣ꯫ ꯃꯐꯝ ꯐꯪꯈꯔꯦ꯫ ꯌꯥꯝ ꯃꯊꯟꯇꯅ ꯊꯥꯈ꯭ꯔꯦ꯫ ꯎꯄꯥꯏ ꯂꯩꯇꯦ꯫ ꯏꯆꯦ, ꯏꯆꯦ, ꯂꯩꯁꯦ ꯑꯝꯇ ꯊꯝꯗꯦ, ꯃꯥꯏ ꯂꯩꯁꯦ ꯑꯝꯇ ꯄꯥꯏꯗꯦ꯫ ꯀꯩꯗꯧꯔꯒꯦ? ꯑꯩ ꯗꯣꯡ ꯗꯣꯡ ꯇꯥꯏ꯫ ꯃꯩ ꯆꯨꯔꯕ ꯑꯩ ꯀꯤꯔꯦ꯫ ꯀꯩꯗꯧꯔꯒꯦ? ꯃꯣꯕꯥꯏꯜꯗꯣ꯫ ꯃꯈꯨꯠꯇ ꯂꯧꯔꯣ, ꯁꯤꯗꯤ ꯌꯥꯔꯦꯅ꯫ ꯁꯤꯗꯤ ꯑꯂꯥꯗꯤꯟꯒꯤ ꯔꯦꯗ ꯀꯥꯔꯄꯦꯠ ꯃꯥꯜꯂꯦ꯫ ꯀꯧꯒꯦ꯫ ꯂꯥꯎ, ꯂꯥꯎ, ꯂꯥꯎ꯫ ꯅꯠꯇꯦ, ꯃꯥꯏꯁꯤꯅ ꯁꯤꯒ ꯆꯨꯝꯃꯤꯒ ꯁꯤꯒ ꯄꯣꯠꯇꯣ ꯊꯝꯃꯣ꯫ ꯑꯁꯤ, ꯁꯤꯗ ꯄꯨꯔꯣ ꯑꯗꯨꯗꯤ꯫ ꯌꯥꯔꯦ, ꯐꯖꯔꯦ ꯅꯪꯁꯦ꯫ ꯅꯣꯏ, ꯆꯦ ꯕꯤꯖꯤꯕ꯭ꯔꯥ ꯅꯣꯏ ꯑꯍꯨꯝ ꯅꯞꯄꯣ꯫ ꯑꯣ, ꯁꯤ ꯁꯣꯝꯗ ꯏꯟꯖꯟꯁꯤ, ꯁꯤ ꯁꯣꯝꯗ ꯏꯟꯖꯟꯁꯤ꯫ ꯁꯤ ꯁꯣꯝꯗ ꯏꯟꯖꯜꯂꯣ, ꯃꯐꯝ ꯆꯟꯗꯅ꯫ ꯑꯩꯁꯦ ꯄꯥꯡꯊꯣꯛ꯫ ꯅꯪ ꯁꯤ ꯈꯛꯇꯪ ꯏꯟꯖꯜꯂꯣ꯫ ꯑꯩꯅꯦ꯫ ꯃꯥ ꯀꯌꯥꯝ ꯐꯖꯩꯅꯣꯅꯦ? Happy New Year! Happy New Year! New Year! ꯀꯔꯤ? ꯀꯃꯥꯏꯅ, ꯀꯃꯥꯏꯅ, ꯀꯃꯥꯏꯅ? ꯀꯗꯥꯏ ꯍꯧꯔꯦ? ꯈꯤꯇꯪ ꯂꯥꯞꯅ ꯉꯥꯏꯈꯣ, ꯐꯖꯅ ꯑꯣꯜꯂꯣ꯫ ꯕꯖꯦꯠ ꯍꯥꯏꯗꯤ ꯂꯨꯄꯥ 500 500 ꯇꯧꯔꯣ꯫ ꯎꯄꯥꯏꯅꯤ, ꯐꯖꯅ ꯑꯣꯜꯂꯣ꯫ ꯌꯥꯔꯕ? ꯀꯥꯞꯄꯣ꯫ ꯍꯩꯔꯦ꯫ ꯌꯥꯔꯕ? ꯑꯩ ꯀꯔꯤꯝ ꯎꯗꯦ꯫ ꯎꯗ꯭ꯔꯣ ꯅꯪ? ꯅꯪ ꯎꯔ ꯀꯥꯞꯄꯣ꯫ ꯍꯥ? ꯎꯔ ꯀꯥꯞꯄꯣ꯫ ꯎꯗꯦ, ꯎꯗꯦ, ꯅꯪ ꯃꯁꯛ ꯎꯗꯦ꯫ ꯃꯤ ꯃꯉꯥ ꯇꯥꯃꯣ 300꯫ ꯑꯩꯈꯣꯏ ꯂꯥꯏꯔꯕ ꯀꯩꯅꯣꯅꯤ꯫ ꯑꯉꯥꯡ ꯑꯃ ꯀꯧꯔ ꯑꯩꯈꯣꯏ ꯃꯉꯥ ꯅꯝꯍꯟꯗꯣꯏꯔꯥ? ꯁꯣꯝꯗ ꯎꯔꯨ ꯂꯩꯔꯒ ꯗ꯭ꯔꯣꯟꯒꯤ ꯇꯥꯏꯞꯇ꯫ ꯌꯥꯔꯕꯣ ꯌꯦꯡꯉꯣ꯫ ꯄ꯭ꯂꯦꯠ ꯑꯣꯏꯃꯥ꯫ ꯆꯥ ꯆꯥꯗꯕ꯫ ꯁꯤꯗ ꯂꯩꯔꯦ ꯑꯩꯈꯣꯏꯒꯤ ꯑꯆꯥꯄꯣꯠ ꯃꯌꯥꯝ꯫ ꯀꯌꯥꯝ ꯌꯥꯝꯃꯤ ꯌꯦꯡꯉꯨ꯫ ꯁꯨꯃꯥꯏꯅ ꯁꯨꯃꯥꯡꯗ꯫ ꯁꯨꯃꯥꯏꯅ ꯄꯥꯖꯈ꯭ꯔꯁꯤ꯫ ꯅꯥꯀꯟ ꯅꯥꯀꯟ꯫ ꯑꯦꯛꯁꯟ ꯍꯥꯏꯔꯣ ꯍꯥꯏꯁꯦ꯫ ꯑꯩꯅ ꯉꯁꯥꯏ ꯂꯦꯞꯄꯤꯔꯝꯕꯗ꯫ ꯀꯦꯃꯦꯔꯥ ꯂꯧꯊꯣꯛꯈ꯭ꯔꯣ꯫ ꯐꯣꯇꯣ ꯀꯥꯞꯄꯦꯀꯣ꯫ ꯏꯆꯦ ꯕꯤꯖꯌꯥ, ꯄꯤꯈ꯭ꯔꯣ ꯐꯣꯟꯗꯣ꯫ ꯐꯣꯇꯣ ꯀꯥꯞꯍꯜꯂꯣ꯫ ꯆꯣ, ꯆꯦ ꯁꯨꯕꯂꯥꯅ꯫ ꯑꯩ ꯐꯝꯃꯛꯀꯦ꯫ ꯑꯩꯒꯤ ꯄꯤꯡꯛ꯫ ꯐꯖꯗ꯭ꯔꯣ ꯅꯪ ꯐꯣꯟ? ꯆꯤꯌꯔꯁ ꯍꯥꯏꯕꯗꯣ꯫ ꯆꯤꯌꯔꯁ! ꯅꯪ ꯉꯥꯏ ꯉꯝꯗꯔꯦ꯫ ꯀꯌꯥꯝ ꯍꯥꯎꯏ ꯈꯪꯕ ꯁꯦ ꯂꯤꯆꯤꯒꯤꯁꯦ? ꯑꯩꯗꯤ ꯑꯦꯄꯜꯅ ꯍꯥꯎꯕꯅꯦ꯫ ꯁꯦ, ꯌꯥꯝ ꯍꯥꯎꯋꯦ ꯈꯪꯕ꯭ꯔꯥ? ꯁꯪꯒꯣꯝꯗꯣ꯫ ꯁ꯭ꯄꯣꯟꯁꯔ ꯇꯧꯋꯤ꯫ ꯅꯠꯇꯦꯍꯦ, ꯇꯥꯖꯥꯁꯦ꯫ ꯁꯨꯅꯥꯂꯤ꯫ ꯁꯨꯅꯥꯂꯤꯁꯦ ꯂꯣꯏꯔꯦ꯫ ꯁꯨꯅꯥꯂꯤ ꯆꯪꯉꯧꯅꯦ꯫ ꯌꯥꯔꯦ, ꯌꯥꯔꯦ꯫ ꯌꯥꯔꯕ? ꯈꯤꯇꯪ ꯃꯥꯡꯍꯟꯒꯦꯔꯥ? ꯍꯥ? ꯈꯤꯇꯪ ꯃꯥꯡꯍꯟꯒꯦꯔꯥ? ꯌꯥꯔꯦ, ꯌꯥꯔꯦ, ꯌꯥꯔꯦ꯫ ꯑꯣꯟ, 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 ꯑꯣꯟ꯫ ꯄꯨꯔꯥ, ꯄꯨꯔꯥ ꯆꯠꯈꯔꯦ꯫ ꯀꯦꯛ ꯃꯉꯥ ꯃꯉꯥꯗꯅꯤ ꯌꯥꯎꯔꯤꯁꯦ꯫ ꯑꯉꯥꯡ ꯑꯣꯏꯔꯤꯉꯩꯗꯒ ꯇꯧꯅꯗ꯭ꯔꯅꯦ ꯂꯥꯎꯅꯕꯗꯣ? ꯃꯌꯥꯝ ꯚꯤꯌꯨꯋꯔꯁꯀꯤ ꯑꯃ ꯏꯜꯂꯣꯅ꯫ ꯚꯤꯌꯨꯋꯔꯁꯀꯤ ꯑꯃ ꯏꯜꯂꯣ꯫ ꯅꯪ ꯅꯝꯃꯨꯅꯦ꯫ ꯑꯩꯅ ꯎꯔꯣꯏ꯫ ꯃꯣꯔꯣꯛ ꯆꯠꯇꯗꯤ꯫ ꯁꯤꯔꯦ꯫ ꯃꯣꯔꯣꯛ꯫ ꯑꯩ ꯃꯥꯏ ꯆꯪꯗꯦ꯫ ꯃꯣꯔꯣꯛ ꯌꯥꯎꯔꯤꯕꯣ? ꯑꯅꯤꯅꯤ ꯁꯨꯔꯕꯅꯤ ꯍꯣꯏ꯫ ꯂꯥꯛꯑꯣ, ꯂꯥꯛꯑꯣ꯫ ꯑꯍꯥꯟꯕ ꯎꯗꯦ ꯉꯁꯥꯏ꯫ ꯑꯗꯨꯅꯤ, ꯂꯥꯛꯑꯣ꯫ ꯁꯤꯖꯤꯜꯂꯣ, ꯁꯤꯖꯤꯜꯂꯣ꯫ ꯋꯥꯔꯤ ꯉꯥꯏꯈꯣ, ꯀꯗꯥꯏ ꯆꯠꯀꯦ ꯍꯥꯏꯅꯣ? ꯁꯤꯁꯨ, ꯑꯩ ꯄꯥꯝꯕꯤ ꯀꯩꯅꯣꯝ ꯇꯧꯏ꯫ ꯃꯁꯛ ꯎꯗꯦ, ꯃꯁꯛ ꯎꯗꯦ꯫ ꯃꯁꯛ ꯎꯗꯦ, ꯃꯁꯛ ꯎꯗꯦ꯫ ꯎꯍꯜꯂꯨ ꯍꯥꯏꯔꯤꯅꯦ꯫ ꯍꯥꯎꯔꯦ, ꯍꯥꯎꯔꯦ, ꯂꯥꯛꯑꯣ꯫ ꯂꯥꯛꯑꯣ꯫ ꯍꯥꯎꯔꯦ, ꯍꯥꯎꯔꯦ꯫ ꯍꯥꯎꯔꯦ, ꯍꯥꯎꯔꯦ꯫ ꯌꯥꯝꯅ ꯅꯨꯡꯉꯥꯏꯇꯕ ꯃꯥꯜꯂꯦ ꯑꯩꯈꯣꯏ ꯚꯤꯗꯤꯑꯣ ꯈꯨꯅꯝꯁꯦ꯫ ꯅꯝꯍꯟꯈꯔꯦꯕ꯫ ꯑꯗꯨꯝ ꯉꯥꯡꯍꯜꯂꯣꯏ ꯅꯣꯏ ꯖꯥꯠꯁꯦ꯫ ꯍꯧꯖꯤꯛ ꯃꯁꯛ ꯎꯍꯟꯕ ꯌꯥꯔꯦ꯫ ꯁꯨꯃꯥꯏꯅ ꯍꯥꯏꯊꯈꯤꯗꯣꯏꯕ꯫ ꯂꯥꯛꯑꯣ, ꯂꯥꯛꯑꯣ, ꯂꯥꯛꯑꯣ꯫ ꯂꯥꯛꯑꯣ, ꯂꯥꯛꯑꯣ꯫ ꯌꯥꯗꯦ꯫ ꯂꯣꯏꯔꯦ, ꯍꯧꯖꯤꯛ ꯃꯌꯥꯝ ꯑꯩꯈꯣꯏ ꯆꯥꯕ ꯂꯣꯏꯔꯦ꯫ ꯂꯣꯏꯔꯦ, ꯂꯣꯏꯔꯦ, ꯍꯥꯎꯕ ꯅꯠꯇ꯭ꯔꯣ? ꯑꯩ ꯌꯧꯗꯦ꯫ ꯈꯨꯠ ꯅꯝꯁꯤꯜꯂꯒ, ꯈꯨꯠ ꯅꯝꯁꯤꯜꯂꯒ ꯑꯩ ꯊꯝꯃꯦ꯫ ꯑꯩ ꯂꯩꯍꯧꯗ꯭ꯔꯦ꯫ ꯂꯥꯛꯑꯣꯅꯦ꯫ ꯃꯁꯛ ꯎꯗꯦ ꯅꯪ ꯒꯥꯔꯤ꯫ ꯊꯛꯈꯤꯒꯦ꯫ ꯀꯩꯗꯧꯔꯒꯦ? ꯂꯣꯏꯔꯦ, ꯐꯔꯦ, ꯐꯔꯦ, ꯃꯥ ꯊꯛꯈꯤꯒꯦ꯫ ꯑꯣ, ꯅꯪ ꯂꯣꯏꯔꯦ, ꯃꯥꯏ ꯊꯥꯡꯒꯠꯂꯤꯕ? ꯑꯩꯁꯨ ꯌꯥꯎꯔꯤꯌꯦ, ꯅꯪ ꯊꯛꯈꯤꯒꯦ꯫ ꯂꯣꯏꯔꯦ, ꯂꯣꯏꯔꯦ, ꯊꯛꯈꯤꯒꯦ꯫ ꯑꯁꯤꯕꯨꯗꯤ ꯐꯕ꯭ꯔꯥ? ꯑꯐꯕ ꯃꯈꯨꯠ ꯑꯃꯁꯦ꯫ ꯑꯗꯨ ꯊꯥꯡꯒꯠꯄꯤꯌꯨ ꯃꯁꯝꯁꯦ ꯑꯗꯨ꯫ ꯂꯩꯁꯦ ꯀꯩꯗꯧꯁꯤꯒꯦ? ꯂꯩꯗꯣ, ꯂꯩꯗꯣ ꯊꯝꯃꯨ, ꯂꯩꯗꯣ ꯊꯝꯃꯨ꯫ ꯆꯦ ꯁꯣꯅꯥꯂꯤ ꯗ꯭ꯔꯣꯌꯤꯡ ꯌꯦꯛꯄ꯫ ꯑꯩꯈꯣꯏꯗꯤ ꯆꯥꯕ ꯂꯣꯏꯔꯦ, ꯆꯥꯛ ꯆꯥꯕ ꯂꯣꯏꯔꯦ ꯍꯥꯏꯔꯝꯗꯣꯔꯦ ꯑꯩ꯫ ꯅꯈꯣꯏꯅꯤ ꯁꯤ ꯀꯥꯞꯍꯧꯗꯅ꯫ ꯑꯩꯗꯤ ꯀꯥꯏꯅꯣ, ꯑꯩ ꯀꯥꯏꯅꯣ, ꯑꯩ ꯀꯥꯏꯅꯣ꯫ ꯁꯤ ꯂꯩꯔꯦ꯫ ꯁꯤ ꯕꯤꯖꯌꯥ꯫ ꯑꯩꯈꯣꯏ ꯆꯥꯕ ꯂꯣꯏꯔꯦꯁꯦ꯫ ꯈꯥꯂꯤ꯫ ꯁꯦ, ꯑꯗꯨ꯫ ꯅꯝꯃꯦ꯫ ꯐꯣꯇꯣ ꯀꯥꯞꯄꯨ꯫ ꯕꯤꯐꯣꯔ ꯑꯥꯐꯇꯔ꯫ ꯁꯨꯃꯥꯏꯅ ꯇꯧꯔ ꯊꯥꯒꯠꯂꯣ꯫ ꯆꯤꯡꯉꯨꯅꯦ ꯑꯝꯇ꯫ ꯌꯥꯎꯗ꯭ꯔꯦ, ꯀꯌꯥꯝ ꯍꯥꯎꯔꯦ ꯍꯥꯏꯕꯗ ꯃꯥꯅ꯫ ꯂꯥꯛꯀꯥꯟꯗ ꯑꯝꯇꯪ ꯄꯤꯔꯛꯑꯣ, ꯑꯝꯇꯪ ꯄꯥꯏꯒꯦ꯫ ꯑꯩ ꯂꯥꯛꯑꯣ꯫ ꯑꯩ ꯂꯥꯛꯑꯣ꯫ ꯆꯥꯕꯗꯤ ꯃꯥꯜꯂꯦ ꯀꯩꯅꯣ꯫ ꯍꯥꯎꯔꯦ, ꯍꯥꯎꯔꯦ, ꯀꯗꯥꯏꯗꯣ? ꯍꯥꯎꯔꯦ, ꯍꯥꯎꯔꯦ, ꯍꯥꯎꯔꯦ꯫ ꯍꯣꯔꯦꯟ, ꯍꯣꯔꯦꯟ꯫ ꯑꯩ ꯃꯥꯏ ꯑꯝꯇ ꯂꯩꯉꯣ꯫ ꯀꯩꯅꯣ ꯌꯥꯝ ꯊꯤ꯫ ꯂꯣꯏꯁꯜꯂꯣ, ꯂꯣꯏꯁꯜꯂꯣ, ꯑꯩꯈꯣꯏ ꯑꯩ ꯂꯣꯏꯁꯜꯂꯦ꯫ ꯂꯣꯏꯁꯜꯂꯣ, ꯌꯥꯝ ꯆꯈꯥꯏꯕ ꯌꯥꯗꯦ꯫ ꯄꯦꯀꯦꯠ ꯇꯥꯍꯧꯅꯤ꯫ ꯄꯦꯀꯦꯠ ꯇꯥꯍꯧꯅꯤ, ꯌꯦꯡꯉꯣ, ꯐꯖꯅ ꯍꯥꯞꯆꯤꯜꯂꯣ꯫ ꯂꯣꯏꯔꯦ, ꯂꯣꯏꯔꯦ꯫ ꯁꯤꯒ ꯄꯦꯀꯦꯠ ꯉꯥꯛꯇ ꯂꯩꯔꯦ ꯑꯩꯈꯣꯏꯒꯤ꯫ ꯁꯤ ꯃꯤ ꯂꯩꯅꯤꯡꯉ ꯂꯩꯕ ꯌꯥꯏ, ꯂꯨꯄꯥ 5ꯗ꯫ ꯑꯩ ꯈꯨꯠ ꯍꯥꯝꯒꯦ ꯑꯩꯁꯨ꯫ Hello everyone. ꯌꯦꯡꯉꯣ, ꯌꯦꯡꯉꯣ꯫ ꯌꯦꯡꯉꯣꯅꯦ꯫ ꯆꯦ ꯕꯤꯖꯌꯥ, ꯌꯦꯡꯉꯣ ꯍꯥꯏꯔꯒ ꯔꯁꯨꯟꯅꯦ ꯂꯣꯏ ꯖꯕ꯭ꯔꯥ ꯉꯥꯛꯇ꯫ ꯂꯩꯔꯣ, ꯂꯩꯔꯣ, ꯃꯊꯟꯇ ꯂꯩꯔꯣ꯫ ꯀꯅꯥ ꯇꯧꯔꯤꯁꯦ? ꯑꯩ ꯇꯧꯗꯦ, ꯑꯩ ꯇꯧꯗꯦ꯫ ꯑꯩ ꯇꯧꯗꯦ꯫ ꯑꯩꯗꯤ ꯌꯦꯟꯗ꯭ꯔꯨꯝꯅꯦ꯫ ꯃꯥꯅ ꯆꯤꯡ ꯀꯥꯔꯤ꯫ ꯏꯁ, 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 ꯏꯁ꯫ ꯃꯈꯥꯗ ꯅꯪ ꯈꯣꯡ ꯅꯝꯗꯅ ꯅꯪ ꯀꯗꯥꯏ ꯆꯤꯡ ꯀꯥꯔꯤꯅꯣ? ꯌꯥꯝ ꯋꯥꯅ ꯆꯤꯡ ꯀꯥꯔꯤ ꯑꯩꯈꯣꯏꯕꯥꯅꯤ꯫ ꯍꯥꯏꯔꯨꯛꯇꯨ꯫ ꯀꯩ ꯍꯥꯏꯅꯣ? ꯍꯤꯞꯁꯤ ꯍꯥꯏꯔꯣ ꯁꯤ? ꯍꯤꯞꯁꯤ ꯍꯥꯏꯔꯣ? ꯀꯥꯞꯄꯣ꯫ ꯍꯤꯞꯄ ꯌꯥꯅꯤ, ꯁꯦꯜꯐꯤ ꯁꯤꯡ ꯌꯥꯎꯏ, ꯀꯥꯞ ꯌꯥꯅꯤꯅꯦ꯫ ꯍꯤꯞꯄꯁꯤ ꯂꯥꯛꯑꯣ, ꯃꯣꯠꯂꯦ, ꯃꯣꯠꯂꯦ, ꯂꯥꯛꯑꯣ꯫ ꯑꯩ ꯑꯉꯧ ꯐꯨꯔꯤꯠꯅꯤꯅꯦ꯫ ꯐꯔꯦ, ꯃꯣꯠꯂꯦ, ꯅꯪ ꯁꯨꯃꯥꯏꯅ ꯀꯩ ꯄꯨꯔꯣ꯫ ꯑꯩꯈꯣꯏ ꯍꯧꯖꯤꯛ ꯊꯣꯛꯑꯦ, ꯂꯣꯏꯔꯦ꯫ ꯑꯩꯈꯣꯏꯒꯤ ꯄꯤꯛꯅꯤꯛ ꯂꯣꯏꯔꯦ꯫ ꯌꯨꯇꯨꯕꯔ ꯏꯪꯕꯅꯦ ꯀꯗꯛ ꯀꯗꯛ ꯂꯥꯎꯔꯦ ꯆꯠꯁꯤ꯫ ꯂꯣꯏꯔꯦ, ꯍꯜꯂꯅꯤ꯫ ꯁꯤ ꯑꯃ ꯀꯥꯞꯁꯤꯅ꯫ ꯀꯥꯞꯁꯦ꯫ ꯑꯩ ꯐꯣꯟ ꯌꯥꯎꯗ꯭ꯔꯦ, ꯐꯣꯟ ꯌꯥꯎꯗ꯭ꯔꯦ꯫ ꯁꯦ, ꯑꯆꯥꯄꯣꯠ ꯑꯝꯇ ꯌꯦꯡꯒꯦꯅꯦ꯫ ꯊꯥꯂꯤ ꯕꯣꯛꯁ꯫ ꯑꯩꯈꯣꯏꯗꯤ ꯁ꯭ꯋꯥꯏꯒꯤ ꯅꯨꯄꯤ ꯀꯩꯅꯣ ꯂꯧꯐꯝ ꯊꯣꯛꯇꯕ꯫ ꯑꯆꯥꯄꯣꯠ ꯂꯥꯛꯁꯤ ꯂꯥꯎ꯫ ꯅꯠꯇꯦ, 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 ꯂꯥꯏ, ꯂꯥꯏ꯫ ꯂꯥꯏ꯫ ꯀꯩꯅꯣ ꯈꯜꯂꯨꯔꯦꯅꯦ꯫ ꯕꯣꯔꯣꯏ ꯃꯨꯜꯂꯦ꯫ ꯄꯣꯁꯅꯤ꯫ ꯑꯩ ꯃꯃꯥꯡꯗ ꯑꯣꯏꯅ ꯅꯝꯈꯔꯦ꯫ ꯌꯥꯝ ꯐꯖꯕ ꯑꯃ ꯂꯩꯔꯒ ꯑꯩꯈꯣꯏ ꯅꯍꯥꯟ ꯈꯪꯗꯦ꯫ ꯀꯩꯅꯣ ꯅꯍꯥꯟ ꯈꯪꯗꯦ, ꯅꯍꯥꯟ ꯎꯖꯗ꯭ꯔꯤ ꯃꯣꯏ ꯁꯨꯇꯤ ꯂꯥꯏ꯫ ꯀꯥꯔꯠꯇꯣ꯫ ꯑꯩ ꯕꯥꯕꯣꯛ ꯂꯩꯇꯅ ꯑꯩ ꯑꯗꯨꯝ ꯆꯨꯝꯅ ꯍꯥꯏꯖꯔꯤꯅꯤ ꯈꯪꯉꯕ? ꯍꯣꯏ, ꯍꯣꯏ, ꯍꯣꯏ꯫ ꯁꯣꯏꯗꯅ ꯂꯥꯟꯅ ꯂꯧꯕꯤꯅꯨ꯫ ꯍꯣꯏ, ꯑꯩ ꯂꯩꯁꯦ ꯄꯥꯝꯖꯕꯅ ꯂꯣꯏꯔꯦ꯫ ꯅꯕꯨꯡ ꯂꯩꯇꯕ ꯉꯥꯛꯇꯅꯤ ꯀꯌꯥꯝ ꯅꯨꯡꯉꯥꯏꯔꯝꯒꯅꯤ꯫ ꯑꯩ ꯉꯥꯡꯗꯣꯏꯅꯤ ꯁꯦꯝꯕꯒꯤ ꯂꯩꯔꯦ꯫ ꯃꯥ ꯑꯁꯤ ꯅꯨꯄꯤꯁꯦ ꯈꯣꯟꯊꯤ ꯆꯥꯎꯗꯣꯏ ꯃꯥꯜꯂꯦ꯫ ꯃꯥ ꯊꯤꯅ ꯂꯥꯛꯑ ꯊꯦꯡꯉ ꯂꯥꯛꯑꯦꯅ꯫ ꯏꯁ꯫ ꯐꯖꯩꯅꯦ꯫ ꯑꯗꯨ ꯊꯥꯕꯜꯒ ꯊꯣꯛꯑꯦ ꯑꯗꯨ꯫ ꯊꯥꯕꯜ ꯊꯣꯛꯑꯦ꯫ ꯑꯩꯈꯣꯏ ꯀꯌꯥꯝ ꯊꯦꯡꯅ ꯀꯣꯏꯔꯤꯅꯣ? ꯍꯣꯏ, ꯇꯥꯋꯔꯁꯨ ꯂꯩ ꯑꯗꯨ, ꯇꯥꯋꯔꯁꯨ ꯌꯦꯡꯍꯜꯂꯨꯅꯦ꯫ ꯑꯦ, ꯊꯦꯡꯅ ꯍꯜꯂꯛꯄꯗ ꯑꯩꯈꯣꯏ ꯃꯥ ꯍꯣꯏ ꯂꯧ ꯂꯥꯛꯏꯁꯦ ꯌꯦꯡꯉꯨ꯫ ꯃꯩ꯫ ꯑꯩꯅ ꯂꯣꯏ ꯄꯤꯖꯩꯅꯦ, ꯄ꯭ꯔꯃꯥ꯫ ꯄꯤꯖꯩ, ꯄꯤꯖꯗꯦ꯫ ꯑꯣ, ꯌꯧꯔꯦ ꯃꯌꯥꯝ, ꯍꯧꯖꯤꯛꯇ ꯌꯧꯕꯗ ꯉꯥꯏꯔꯦ ꯌꯨꯝꯗ꯫ ꯑꯗꯣ ꯉꯁꯤꯒꯤ ꯚꯤꯗꯤꯑꯣꯁꯦꯀꯣ, ꯍꯥꯏꯗꯤ ꯄ꯭ꯂꯦꯅꯤꯡ ꯑꯝꯇ ꯂꯩꯈꯤꯗꯦꯕ꯫ ꯍꯥꯏꯗꯤ ꯃꯃꯥꯡꯗꯒꯤꯒ ꯁꯤꯟꯂꯒ ꯇꯧꯕꯤꯕꯗꯣ ꯑꯗꯨꯒꯨꯝꯕ ꯀꯔꯤꯝ ꯂꯩꯇꯦ꯫ ꯈꯨꯗꯛꯇ ꯍꯥꯏꯗꯤ ꯑꯩꯈꯣꯏ, ꯑꯩ ꯉꯁꯤ ꯊꯕꯛ ꯆꯠꯂꯨꯏꯕꯀꯣ, ꯊꯕꯛ ꯍꯜꯂꯛꯄꯗꯅꯦ, ꯍꯥꯏꯗꯤ ꯃꯤ ꯃꯌꯥꯝ ꯆꯠꯅꯕꯗꯣ ꯎꯕꯗ ꯑꯩꯁꯨ ꯅꯨꯡꯉꯥꯏꯔꯛꯇ꯭ꯔꯦꯕ꯫ ꯑꯗꯨꯗꯤ ꯑꯩ ꯑꯉꯥꯡ ꯑꯅꯤ ꯑꯍꯨꯝꯁꯦ ꯀꯣꯜ ꯇꯧꯔꯦ, ꯆꯠꯁꯤꯔꯥ ꯍꯥꯏꯅꯀꯣ, ꯑꯩꯈꯣꯏ ꯃꯅꯥꯛꯇ ꯁꯤꯕ ꯆꯤꯡꯗꯣ, ꯑꯗꯨꯒ ꯆꯠꯁꯤꯔꯥ ꯈꯣꯠꯁꯤꯔꯥ ꯍꯥꯏꯅ꯫ ꯑꯗꯣ ꯃꯣꯏꯁꯨ ꯌꯥꯔꯛꯑꯦꯕ꯫ ꯑꯗꯨꯅ ꯈꯨꯗꯛ ꯈꯨꯗꯛꯇ ꯁꯤꯟꯕꯅꯤꯅꯅꯦ, ꯍꯥꯏꯗꯤ ꯀꯩꯅꯣ, ꯃꯄꯨꯡ ꯐꯥꯈꯤꯗ꯭ꯔꯦꯕꯀꯣ꯫ ꯑꯗ ꯆꯥꯅꯕꯕꯨ ꯑꯣꯏꯔꯁꯨ, ꯗꯁꯥ ꯑꯣꯏꯔꯁꯨ, ꯑꯗꯣ ꯈꯨꯗꯛ ꯈꯨꯗꯛꯇ ꯑꯂꯩ ꯑꯂꯩꯕꯗꯣ ꯑꯗꯨꯝ ꯇꯧꯔꯒ ꯄꯩꯁꯥ ꯈꯔ ꯈꯥꯏꯒꯠꯅꯔꯒ ꯑꯩꯈꯣꯏ ꯆꯠꯂꯨꯏꯅꯦꯕ ꯉꯁꯤꯒꯤꯗꯣ꯫ ꯑꯗꯣ ꯅꯨꯡꯕꯨꯗꯤ ꯌꯥꯝ ꯅꯨꯡꯉꯥꯏꯔꯦ ꯑꯥꯗ, ꯌꯥꯝꯅ ꯏꯟꯖꯣꯏ ꯇꯧꯔꯦ꯫ ꯇꯧꯔꯒꯁꯨ ꯍꯥꯏꯗꯤ ꯄꯣꯠ ꯃꯄꯨꯡ ꯐꯥꯕ ꯍꯥꯏꯕ ꯂꯩꯕꯗꯣ ꯑꯗꯨ ꯑꯣꯏꯗ꯭ꯔꯦꯕ꯫ ꯑꯗꯨꯅ ꯃꯊꯪ ꯑꯃꯨꯛ ꯆꯠꯁꯦ ꯍꯥꯏꯅ ꯍꯧꯅꯩꯕ ꯑꯩꯈꯣꯏꯅ꯫ ꯑꯗꯣ ꯉꯁꯤꯒꯤꯗꯤ ꯂꯣꯏꯔꯦ, ꯁꯤꯒ ꯚꯤꯗꯤꯑꯣꯁꯦ ꯂꯣꯏꯁꯤꯟꯖꯔꯒꯦ꯫ ꯑꯗꯨꯒ ꯃꯊꯪꯗ ꯑꯇꯩꯁꯨ ꯁꯤꯒꯩꯒꯤ ꯍꯦꯟꯅ ꯅꯨꯡꯉꯥꯏꯕ ꯄꯨꯔꯛꯄ ꯉꯝꯃꯗꯤ ꯑꯣꯏꯖꯒꯦ, ꯉꯝꯒꯗ꯭ꯔꯥ ꯉꯝꯃꯣꯏꯗ꯭ꯔꯗꯤ ꯈꯪꯗꯦ꯫ ꯑꯗꯣ ꯑꯩꯒꯤ ꯚꯤꯗꯤꯑꯣꯁꯦ ꯁꯤꯒ ꯁꯨꯝ ꯂꯣꯏꯁꯤꯟꯖꯔꯒꯦ ꯃꯌꯥꯝ꯫ ꯃꯊꯪꯗ ꯑꯃꯨꯛ ꯐꯪꯅꯔꯁꯤ ꯃꯌꯥꯝꯒ ꯄꯨꯟꯅ꯫ ꯑꯗꯣ ꯂꯣꯏꯁꯤꯜꯂꯒꯦ, ꯕꯥꯏ ꯕꯥꯏ꯫